ꯑꯩꯅ ꯍꯧꯖꯤꯛ ꯂꯩꯔꯤꯁꯦ ꯀꯩꯅꯣꯗꯅꯦꯕꯀꯣ ꯑꯩꯈꯣꯏꯒꯤ ꯑꯩꯅ ꯍꯧꯖꯤꯛ ꯇꯧꯔꯤꯕ ꯔꯦꯁꯇꯨꯔꯦꯟ ꯕ꯭ꯔꯥꯏꯠꯋꯦ ꯔꯦꯁꯇꯨꯔꯦꯟ ꯁꯤꯁꯦ ꯁꯦꯡꯅ ꯍꯥꯏꯔꯒꯗꯤ ꯕ꯭ꯔꯥꯏꯠꯋꯦ ꯑꯣꯇꯣꯃꯣꯕꯥꯏꯜꯅꯦꯕꯀꯣ ꯁꯥꯔꯚꯤꯁꯅꯦꯕ ꯂꯩꯔꯤꯁꯦ ꯑꯗꯨꯒ ꯔꯦꯁꯇꯨꯔꯦꯟ ꯃꯅꯨꯡꯗ ꯌꯥꯎꯕꯅꯦꯕꯀꯣ ꯑꯗꯒꯤ ꯁꯣꯝꯒꯤꯁꯤꯅ ꯀꯩꯅꯣꯗꯒꯤ ꯂꯥꯛꯄ ꯇꯦꯔꯥꯔꯣꯝꯗꯒꯤ ꯑꯗꯒꯤ ꯁꯤꯁꯤꯅ ꯀꯩꯅꯣꯗꯒꯤ ꯅꯥꯎꯔꯦꯝ ꯊꯣꯡꯂꯣꯝꯗꯒꯤ ꯂꯥꯛꯄꯅꯦꯕꯀꯣ ꯂꯩꯔꯦ ꯑꯗꯨꯒ ꯁꯣꯝꯒꯤ ꯃꯅꯤꯡꯁꯤꯅ ꯍꯥꯏꯗꯤ ꯁꯤꯗ ꯐꯤꯜ ꯃꯆꯥ ꯑꯃ ꯂꯩꯔꯦ ꯑꯗꯨꯒ ꯑꯁꯣꯝꯗ ꯎꯔꯤꯁꯤꯅ ꯇꯥꯛꯌꯦꯜꯒꯤ ꯁꯥꯏꯅꯦ ꯑꯗꯨꯗꯤ ꯃꯅꯨꯡꯗ ꯆꯪꯉꯁꯦ ꯃꯅꯨꯡꯗ ꯆꯪꯉꯒ ꯀꯩꯀꯩ ꯌꯥꯎꯋꯦꯗꯣ ꯍꯥꯏꯗꯤ ꯁꯨꯝ ꯉꯁꯤꯒꯤ ꯁꯦꯇꯔꯗꯦ ꯁꯟꯗꯦꯒꯒꯤ ꯕꯨꯐꯦꯁꯦ ꯀꯃꯥꯏꯅ ꯇꯧꯒꯦꯗꯣ ꯌꯦꯡꯉꯁꯦ ꯑꯗꯣ ꯑꯅꯛꯄ ꯁꯥꯏꯗ ꯂꯩꯔꯒꯗꯤ ꯁꯨꯝ ꯍꯥꯏꯗꯤ ꯑꯩ ꯈꯪꯕ ꯑꯩꯒꯤ ꯐ꯭ꯔꯦꯟ ꯁꯥꯔꯀꯜꯁꯤꯡ ꯂꯩꯔꯒꯗꯤ ꯁꯦꯇꯔꯗꯦ ꯁꯟꯗꯦꯁꯦ ꯁꯨꯝ ꯍꯥꯏꯗꯤ 500 ꯈꯛꯇꯪ ꯄꯤꯊꯣꯛꯑꯒ ꯑꯗꯨꯃꯥꯏꯅ ꯃꯍꯥꯎ ꯌꯦꯡꯁꯤꯜꯂꯛꯑꯣ ꯁꯤꯗ ꯂꯩꯔꯦ ꯋꯦꯇꯤꯡ ꯁꯤꯠꯁꯤ ꯂꯩꯔꯦ ꯑꯗꯒꯤ ꯁꯤꯁꯤꯅ ꯑꯩꯈꯣꯏ ꯁꯦꯀꯨꯔꯤꯇꯤꯅꯦ ꯑꯗꯩ ꯀꯦꯃꯦꯔꯥꯁꯨ ꯄꯥꯜꯂꯦ ꯁꯤꯗ ꯑꯗꯨꯝ ꯉꯥꯏꯊꯣꯛ ꯉꯥꯏꯁꯤꯟ ꯐꯝꯐꯝꯁꯤ ꯂꯩꯔꯦ ꯀꯥꯈꯠꯀꯦ ꯑꯗꯣ ꯁꯨꯝ ꯍꯥꯏꯗꯤ ꯃꯔꯛ ꯃꯔꯛꯇ ꯁꯦꯇꯔꯗे ꯁꯟꯗे ꯅꯠꯇꯕꯤꯗ ꯑꯇꯣꯞꯄ ꯃꯇꯝꯗꯁꯨ ꯑꯗꯨꯝ ꯍꯥꯏꯖꯤꯜꯂꯛꯄ ꯌꯥꯅꯤ ꯑꯇꯣꯞꯄ ꯑꯥꯏꯇꯦꯝ ꯁꯤ ꯐꯨꯗ ꯑꯥꯏꯇꯦꯝ ꯃꯈꯜ ꯃꯈꯜ ꯑꯗꯨꯝ ꯐꯪꯉꯦ ꯁꯤ ꯂꯩꯔꯦ ꯑꯗꯨꯒ ꯁꯤꯁꯤꯅ ꯑꯩꯈꯣꯏꯒꯤ ꯀꯦꯁ ꯀꯥꯎꯟꯇꯔꯅꯦ ꯃꯁꯛꯇꯤ ꯎꯠꯂꯔꯣꯏꯒꯦ ꯁꯤꯗ ꯂꯩꯔꯦ ꯐꯝꯐꯝꯁꯦ ꯈꯇꯪꯗꯤ ꯌꯥꯝ ꯐ꯭ꯔꯤ ꯑꯣꯏꯅ ꯍꯥꯏꯗꯤ ꯀꯦꯄꯥꯁꯤꯇꯤ ꯌꯥꯝ ꯆꯥꯎꯕꯅꯦꯀꯣ ꯑꯗꯨꯝ ꯐ꯭ꯔꯤ ꯑꯣꯏꯅ ꯃꯌꯥꯝ ꯂꯥꯛꯑꯒ ꯗꯤꯅꯔ ꯇꯧꯕ ꯑꯗꯒꯤ ꯂꯟꯁ ꯇꯧꯕ ꯍꯥꯏꯗꯤ ꯃꯇꯝ ꯁꯨꯝ ꯂꯥꯛꯄ ꯌꯥꯔꯅꯤ ꯑꯗꯨꯅ ꯑꯩꯒꯤ ꯐ꯭ꯔꯦꯟ ꯁꯥꯔꯀꯜꯁꯤꯡ ꯅꯣꯡꯃꯇ ꯑꯣꯏꯔꯁꯨ ꯂꯥꯛꯑꯣ ꯑꯩ ꯁꯤꯗ ꯂꯩꯔꯤꯉꯩꯗ ꯊꯦꯡꯅꯗꯕꯁꯨ ꯀꯨꯏꯔꯦ ꯃꯌꯥꯝ ꯑꯩꯒꯤ ꯈꯪꯅꯕ ꯑꯩꯒꯤ ꯏꯃꯥꯟꯅꯕꯤ ꯃꯌꯥꯝ ꯑꯗꯣ ꯕꯨꯐꯦꯁꯦ ꯑꯝꯇꯪ ꯑꯩ ꯎꯠꯂꯛꯀꯦ ꯍꯥꯏꯗꯤ ꯑꯥꯏꯇꯦꯝꯁꯤꯡꯁꯦ ꯁꯤꯁꯤꯅ ꯅꯨꯗꯜꯁ ꯂꯩꯔꯦꯀꯣ ꯑꯗꯒꯤ ꯁꯤꯁꯤꯅ ꯄ꯭ꯂꯦꯟ ꯔꯥꯏꯁ ꯂꯩꯔꯦ ꯁꯤꯁꯤꯅ ꯆꯤꯛꯀꯟ ꯕꯤꯔꯌꯥꯅꯤ ꯍꯥꯏꯗꯤ ꯌꯥꯝ ꯃꯌꯥꯝ ꯄꯥꯝꯅꯕꯗꯣ ꯆꯤꯛꯀꯟ ꯕꯤꯔꯌꯥꯅꯤ ꯁꯤ ꯂꯩꯔꯦ ꯁꯤꯁꯤꯅ ꯆꯤꯛꯀꯟ ꯀꯔꯤꯁꯤ ꯂꯩꯔꯦ ꯑꯗꯒꯤ ꯁꯤꯁꯤꯅ ꯄꯣꯛ ꯀꯔꯤ ꯍꯥꯞꯄꯗ ꯌꯥꯝꯗꯕꯩ ꯋꯥꯅꯤ ꯌꯥꯝ ꯌꯥꯝꯃꯦ ꯑꯗꯨꯝ ꯂꯩꯔꯤꯀꯣ ꯑꯗꯨꯅ ꯍꯥꯞꯄꯗ ꯌꯥꯝꯗꯦ ꯑꯃꯨꯛ ꯍꯥꯏꯔꯛꯀꯅꯤ ꯌꯥꯝꯕꯅꯦ ꯁꯤꯗ ꯁꯨꯝ ꯀꯩꯅꯣ ꯊꯝꯕꯅꯦ ꯑꯗꯨꯒ ꯁꯤꯅ ꯁꯂꯠ ꯑꯃꯁꯨ ꯂꯩꯔꯦ ꯑꯗꯣ ꯃꯌꯥꯝꯁꯨ ꯂꯥꯛꯑꯣ ꯁꯦꯇꯔꯗꯦ ꯁꯟꯗꯦꯁꯦ ꯕꯨꯐꯦꯁꯦ 500 ꯄꯔ ꯄꯔꯁꯟꯅꯦꯕꯀꯣ ꯁꯤ ꯄꯤꯊꯣꯛꯑꯒ ꯑꯝꯇꯪ ꯃꯍꯥꯎ ꯌꯦꯡꯁꯤꯜꯂꯣ ꯑꯗꯒꯤ ꯁꯣꯝꯗ ꯖꯨꯁ ꯀꯩꯀꯥ ꯑꯗꯒꯤ ꯂꯥꯏꯝ ꯖꯨꯁ ꯀꯩꯀꯥ ꯊꯛꯐꯝ ꯁꯣꯝꯗ ꯂꯩꯔꯦ ꯃꯐꯝꯁꯦ ꯑꯗꯨꯝ ꯌꯥꯝ ꯐ꯭ꯔꯤꯂꯤ ꯑꯣꯏꯅ ꯅꯨꯡꯉꯥꯏꯕꯅꯦ ꯑꯗꯣ ꯃꯌꯥꯝꯁꯨ ꯂꯥꯛꯑꯣ ꯍꯥꯏꯗꯤ ꯑꯗꯨꯝ ꯑꯍꯥꯡꯕ ꯇꯥꯏꯃꯤꯡ ꯌꯦꯡꯉꯒ ꯁꯦꯇꯔꯗꯦ ꯁꯟꯗꯦꯇꯪ ꯅꯠꯇꯕꯤꯗ ꯑꯇꯣꯞꯄ ꯇꯥꯏꯃꯤꯡ ꯑꯇꯣꯞꯄ ꯃꯇꯝꯗꯁꯨ ꯂꯥꯛꯑꯣ ꯊꯦꯡꯅꯁꯦ ꯑꯩꯁꯨ ꯃꯌꯥꯝ ꯊꯦꯡꯅꯗꯕ ꯀꯨꯏꯔꯦ ꯑꯃꯃꯝꯇꯪ ꯍꯥꯏꯕꯗꯤ ꯅꯨꯡꯉꯥꯏꯇ꯭ꯔꯦ ꯑꯗꯨꯅ ꯄꯨꯟꯅ ꯑꯩꯒꯤ ꯐ꯭ꯔꯦꯟ ꯃꯌꯥꯝ ꯑꯃꯨꯛꯇꯪ ꯀꯣꯏꯔꯛꯑꯣ ꯕ꯭ꯔꯥꯏꯠꯋꯦ ꯔꯦꯁꯇꯨꯔꯦꯟꯗ ꯑꯩꯁꯨ ꯂꯩꯔꯤ ꯑꯗꯨꯅ ꯑꯩꯅ ꯁꯦꯝꯕ ꯁꯥꯕꯁꯤꯡꯁꯦ ꯃꯍꯥꯎ ꯌꯦꯡꯁꯦ ꯃꯌꯥꯝꯁꯨ ꯆꯥꯗꯕ ꯀꯨꯏꯔꯝꯃꯅꯤ ꯑꯩ ꯅꯍꯥꯟꯋꯥꯏ ꯁꯦꯝꯈꯤꯕ ꯃꯌꯥꯝꯗꯣ ꯑꯗꯨꯅ ꯉꯁꯤꯒꯤꯗꯤ ꯁꯤꯗ ꯂꯣꯏꯁꯤꯜꯂꯒꯦ ꯑꯇꯣꯞꯄ ꯗꯤꯁ ꯑꯅꯧꯕ ꯁꯦꯝꯕ ꯀꯥꯟꯗ ꯑꯩ ꯑꯗꯨꯗꯤ ꯑꯞꯂꯣꯗ ꯈꯔ ꯇꯧꯔꯛꯑꯒꯦ ꯍꯥꯏꯗꯤ ꯏꯟꯐꯣꯔꯃꯦꯁꯟ ꯑꯣꯏꯅ ꯀꯩ ꯍꯥꯏꯇꯥꯔꯦ ꯑꯗꯨꯃꯥꯏꯅ ꯇꯧꯔꯛꯑꯒꯦ ꯑꯗꯣ ꯉꯁꯤꯒꯤꯗꯤ ꯁꯤꯗꯩꯗ ꯑꯗꯨꯝ ꯕꯨꯐꯦꯒꯤ ꯑꯥꯏꯇꯦꯝꯇꯪꯅꯤꯅ ꯉꯁꯤꯗ ꯑꯗꯨꯝ ꯂꯣꯏꯁꯤꯜꯂꯒꯦ ꯑꯗꯨꯅ ꯃꯌꯥꯝꯁꯨ ꯂꯥꯛꯑꯣ ꯂꯥꯛꯄ ꯀꯥꯎꯕꯤꯒꯅꯨ